ꯊꯥ ꯑꯁꯤꯒꯤ 15ꯗ ꯃꯅꯤꯄꯨꯔꯒꯤ ꯈ꯭ꯋꯥꯏꯗꯒꯤ ꯆꯥꯎꯕ ꯀꯨꯝꯍꯩ ꯑꯣꯏꯅ ꯄꯥꯡꯊꯣꯛꯀꯗꯧꯔꯤꯕ ꯅꯤꯉꯣꯜ ꯆꯥꯛꯀꯧꯕꯒꯤ ꯊꯧꯔꯝꯒꯤ ꯃꯥꯡꯑꯣꯏꯅꯅ ꯉꯁꯤ ꯏꯝꯐꯥꯜ ꯏꯁ ꯗꯤꯁꯇ꯭ꯔꯤꯛ ꯄꯨꯂꯤꯁꯀꯤ SP ꯑꯉꯝ ꯀꯥꯃꯩꯅ ꯂꯨꯆꯤꯡꯗꯨꯅ ꯗꯤꯁꯇ꯭ꯔꯤꯛ ꯑꯁꯤꯒꯤ ꯃꯅꯨꯡꯗ ꯂꯩꯕ ꯆꯤꯡꯃꯤ, ꯃꯨꯁꯂꯤꯝ ꯑꯃꯁꯨꯡ ꯃꯩꯇꯩ ꯅꯤꯉꯣꯜ ꯀꯌꯥꯗ ꯈꯨꯗꯣꯜ ꯇꯝꯕꯒꯤ ꯊꯧꯔꯝ ꯑꯃ ꯏꯝꯐꯥꯜ ꯏꯁꯀꯤ SPꯒꯤ ꯑꯣꯐꯤꯁꯇ ꯄꯥꯡꯊꯣꯛꯈ꯭ꯔꯦ꯫ ꯆꯤꯡꯃꯤ, ꯇꯝꯃꯤ ꯑꯃꯁꯨꯡ ꯃꯨꯁꯂꯤꯝ ꯅꯤꯉꯣꯜ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯗꯤꯁꯇ꯭ꯔꯤꯛ ꯄꯨꯂꯤꯁ ꯑꯁꯤꯒꯤ ꯑꯦꯗꯤꯁꯅꯦꯜ SP, SDPO ꯑꯃꯁꯨꯡ OCꯁꯤꯡꯁꯨ ꯁꯔꯨꯛ ꯌꯥꯈꯤ꯫ ꯊꯧꯔꯝꯒ ꯃꯔꯤ ꯂꯩꯅꯅ SDPO RK ꯈꯣꯝꯗꯣꯟꯅ ꯅꯤꯉꯣꯜ ꯆꯥꯛꯀꯧꯕꯒꯤ ꯊꯧꯔꯝ ꯍꯦꯟꯅ ꯃꯄꯨꯡ ꯐꯥꯍꯟꯕꯒꯤ ꯋꯥꯈꯜꯂꯣꯟꯗ ꯊꯧꯔꯝ ꯑꯁꯤ ꯄꯥꯡꯊꯣꯛꯄꯅꯤ꯫ ꯃꯊꯪ ꯆꯍꯤꯁꯤꯡꯗꯁꯨ ꯍꯦꯟꯅ ꯆꯥꯎꯅ ꯄꯥꯡꯊꯣꯛꯅꯅꯕ ꯄꯥꯟꯗꯝ ꯊꯝꯂꯤ ꯐꯣꯡꯗꯣꯛꯈꯤ꯫ ꯁꯔꯨꯛ ꯌꯥꯈꯤꯕ ꯅꯤꯉꯣꯜ ꯑꯃꯅ ꯄꯨꯂꯤꯁꯅ ꯄꯥꯡꯊꯣꯛꯂꯤꯕ ꯈꯨꯗꯣꯜ ꯄꯤꯕꯒꯤ ꯊꯧꯔꯝ ꯑꯁꯤ ꯁꯔꯨꯛ ꯌꯥꯕꯗ ꯅꯨꯡꯉꯥꯏꯕ ꯄꯣꯛꯏ ꯍꯥꯏꯈꯤ꯫ This is the first time in my life as a social worker. Therefore, I am so grateful to you, SP and his officers. ꯑꯗꯨꯅ ꯑꯩꯈꯣꯏꯁꯤ ꯃꯇꯝ ꯇꯦꯟꯈ꯭ꯔꯕ ꯃꯇꯝ ꯑꯁꯤꯗ ꯑꯩꯒꯤ ꯍꯔꯥꯎꯕꯗꯨ ꯐꯣꯡꯗꯣꯛꯄ ꯉꯝꯃꯣꯏ꯫ ꯑꯗꯨ ꯑꯣꯏꯔꯕꯁꯨ ꯏꯁꯣꯔꯅ ꯅꯈꯣꯏꯕꯨ ꯆꯥꯟꯕꯤꯕ ꯑꯣꯏꯁꯅꯨ꯫ ꯑꯗꯨꯒ ꯕꯣꯝ ꯄꯥꯏꯕ, ꯕꯣꯝ ꯄꯣꯛꯈꯥꯏꯕ, ꯅꯣꯡꯃꯩ ꯃꯔꯨ ꯄꯥꯏꯕꯁꯤꯗꯒꯤ ꯅꯈꯣꯏꯕꯨ ꯏꯁꯣꯔꯅ ꯉꯥꯛ ꯁꯦꯟꯕꯤꯁꯅꯨ ꯍꯥꯏꯅ ꯑꯩꯒꯤ KCP ꯇꯥꯏꯕꯪꯉꯥꯟꯕꯒꯤ ꯂꯨꯆꯤꯡꯕ ꯍꯥꯎꯕꯤꯖꯝ ꯇꯥꯏꯕꯪꯉꯥꯟꯕ ꯉꯁꯤ ꯗꯦꯜꯂꯤꯗꯒꯤ ꯏꯝꯐꯥꯜꯗ ꯄꯨꯔꯛꯈ꯭ꯔꯦ꯫ ꯅꯨꯃꯤꯠ ꯈꯔꯅꯤꯒꯤ ꯃꯃꯥꯡꯗ ꯃꯤꯅꯤꯁꯇꯔ ꯑꯣꯐ ꯍꯣꯝ ꯑꯦꯐꯤꯌꯔꯁ ꯑꯃꯁꯨꯡ ꯃꯅꯤꯄꯨꯔ ꯄꯨꯂꯤꯁꯀꯤ SP GL Emmanuel Muivah ꯌꯥꯎꯕ ꯃꯤꯍꯨꯠ ꯀꯥꯡꯕꯨ ꯑꯃꯒ ꯗꯦꯜꯂꯤꯗ ꯁꯥꯟꯇꯤꯒꯤ ꯋꯥꯔꯤ ꯁꯥꯟꯅꯔꯨꯔꯒ ꯉꯁꯤ ꯅꯨꯃꯤꯗꯥꯡꯋꯥꯏꯔꯝ ꯏꯝꯐꯥꯜ ꯑꯦꯌꯥꯔꯄꯣꯔꯠꯇ ꯂꯨꯞ ꯑꯁꯤꯒꯤ ꯂꯨꯆꯤꯡꯕ ꯇꯥꯏꯕꯪꯉꯥꯟꯕ ꯊꯨꯡꯂꯈꯤꯕꯅꯤ꯫ ꯂꯨꯆꯤꯡꯕ ꯑꯁꯤꯅ ꯊꯨꯡꯂꯕꯗ ꯏꯝꯐꯥꯜ ꯋꯦꯁꯀꯤ DSP MD ꯔꯁꯤꯗꯁꯨ ꯆꯦꯛꯁꯤꯜ ꯊꯧꯔꯥꯡ ꯑꯣꯏꯅ ꯁꯔꯨꯛ ꯌꯥꯈꯤ꯫ ꯄꯤꯁ ꯇꯣꯛ ꯑꯁꯤꯒꯤ ꯃꯇꯥꯡꯗ ꯄꯥꯎꯃꯤꯁꯤꯡꯅ ꯍꯪꯕꯗ ꯁꯔꯀꯥꯔꯅ ꯄꯨꯛꯆꯦꯜ ꯁꯦꯡꯂꯕꯗꯤ ꯁꯥꯟꯇꯤꯒꯤ ꯋꯥꯔꯤ ꯑꯁꯤ ꯃꯥꯏ ꯄꯥꯛꯀꯅꯤ ꯍꯥꯏꯕ ꯋꯥꯐꯝ ꯇꯥꯏꯕꯪꯉꯥꯟꯕꯅ ꯐꯣꯡꯗꯣꯛꯈꯤ꯫ ꯍꯧꯖꯤꯛꯁꯤ ꯄꯤꯁ ꯇꯣꯛ ꯄ꯭ꯔꯣꯁꯦꯁꯅꯤ ꯑꯩꯈꯣꯏꯅ ꯋꯥꯔꯤ ꯁꯥꯕ ꯊꯣꯛꯆꯔꯛꯏꯁꯤ꯫ ꯑꯗꯨ ꯏꯅꯤꯁꯤꯌꯦꯜ ꯁ꯭ꯇꯦꯖꯅꯤ ꯍꯧꯖꯤꯛ ꯂꯩꯔꯤꯁꯤ꯫ ꯑꯗꯨ ꯒꯚꯔꯟꯃꯦꯟꯠ ꯁꯥꯏꯠꯇꯒꯤ ꯌꯥꯝ ꯁꯤꯟꯁꯔꯤꯇꯤ ꯂꯩꯕ ꯇꯥꯔꯒꯗꯤ ꯄꯣꯠꯁꯤ ꯌꯥꯝ ꯃꯄꯨꯡ ꯐꯥꯕ ꯄꯣꯠ ꯑꯃ ꯑꯣꯏꯒꯅꯤ ꯍꯥꯏꯅ ꯈꯟꯖꯩ꯫ ꯇꯥꯏꯕꯪꯉꯥꯟꯕꯅ ꯏꯝꯐꯥꯜ ꯑꯦꯌꯥꯔꯄꯣꯔꯠꯇ ꯍꯦꯛ ꯊꯨꯡꯂꯕꯗ ꯃꯍꯥꯛꯀꯤ ꯄꯣꯛꯅꯐꯝ ꯂꯝꯗꯝ ꯕꯤꯁꯅꯨꯄꯨꯔ ꯋꯥꯔꯗ ꯅꯝꯕꯔ 11ꯒꯤ ꯃꯤꯑꯣꯏ ꯀꯌꯥꯅ ꯃꯍꯥꯛꯄꯨ ꯂꯩ ꯄꯔꯦꯡ ꯍꯨꯛꯇꯨꯅ ꯇꯔꯥꯝꯅ ꯑꯣꯛꯈꯤ꯫ ꯃꯍꯥꯛꯀꯤ ꯑꯄꯣꯛꯄꯤ ꯊꯝꯕꯥꯜꯅ ꯇꯥꯏꯕꯪꯉꯥꯟꯕꯅ ꯂꯥꯜꯍꯧꯕ ꯌꯥꯎꯈꯤꯕ ꯑꯁꯤ ꯆꯍꯤ 5-6 ꯁꯨꯔꯦ꯫ ꯄꯤꯁ ꯇꯣꯛ ꯑꯁꯤ ꯃꯄꯨꯡ ꯐꯥꯅ ꯄꯥꯡꯊꯣꯛꯄ ꯄꯥꯝꯃꯤ ꯐꯣꯡꯗꯣꯛꯈꯤ꯫ ꯁꯨꯃꯥꯏꯅ ꯃꯐꯝ ꯈꯪꯅ ꯂꯩꯔꯛꯄꯗꯒꯤ ꯍꯧꯖꯤꯛ ꯁꯥꯟꯇꯤꯒꯤ ꯋꯥꯔꯤ ꯁꯥꯗꯅ ꯁꯨꯃꯥꯏꯅ ꯑꯃꯨꯛ ꯍꯟꯖꯤꯜꯂꯛꯇꯅ ꯍꯥꯟꯅꯒꯤ ꯐꯤꯕꯝꯗ ꯂꯩꯕꯁꯦ ꯏꯃꯥ ꯌꯥꯝꯅ ꯄꯦꯜꯂꯦ꯫ ꯁꯤꯔꯕꯗꯤ ꯌꯥꯔꯦ ꯍꯥꯏꯕꯒꯤ ꯋꯥꯈꯜ ꯊꯝꯃꯦ ꯏꯃꯥ꯫ ꯒꯚꯔꯟꯃꯦꯟꯠꯀꯤ ꯁꯥꯏꯠꯇ ꯏꯃꯥꯅ ꯍꯥꯏꯖꯅꯤꯡꯕꯗꯤꯀꯣ, ꯑꯩꯈꯣꯏ ꯌꯥꯅꯕ ꯑꯃ ꯄꯣꯔꯛꯑꯒ ꯅꯨꯡꯁꯤ ꯆꯥꯟꯅꯅ ꯂꯩꯃꯤꯟꯅꯕ, ꯍꯤꯡꯃꯤꯟꯅꯕ ꯑꯗꯨꯈꯛ ꯄꯥꯝꯖꯩ ꯏꯃꯥꯅ꯫ ꯃꯅꯤꯄꯨꯔ ꯁꯔꯀꯥꯔꯒꯤ Department of Art and Culture ꯑꯃꯁꯨꯡ North East Zone Cultural Centre ꯗꯤꯃꯥꯄꯨꯔꯅ ꯄꯨꯟꯅ ꯁꯤꯟꯗꯨꯅ ꯃꯣꯡꯁꯥꯡꯒꯩꯒꯤ BB Paul Mental Development Homeꯗ Cultural Festival of Differently Abled Persons and Distribution of Young Talented Award ꯄꯤꯕꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯁꯣꯁꯤꯌꯦꯜ ꯋꯦꯜꯐꯤꯌꯔꯒꯤ ꯗꯤꯔꯦꯛꯇꯔ G ꯁꯩꯇꯕꯇꯤ ꯑꯃꯁꯨꯡ ꯑꯥꯔꯠ ꯑꯦꯟ ꯀꯜꯆꯔꯒꯤ ꯗꯤꯔꯦꯛꯇꯔ ꯗꯥꯛꯇꯔ K ꯁꯣꯕꯤꯇꯥꯅ ꯊꯧꯔꯝ ꯃꯄꯨꯁꯤꯡ ꯑꯣꯏꯈꯤ꯫ ꯅꯥꯝꯃ ꯁꯣꯏꯔꯕ ꯑꯃꯁꯨꯡ ꯃꯤꯃꯥꯟꯅꯗ꯭ꯔꯕ ꯑꯉꯥꯡꯁꯤꯡꯅ ꯇꯣꯉꯥꯟ ꯇꯣꯉꯥꯟꯕ ꯀꯜꯆꯔꯦꯜ ꯑꯥꯏꯇꯦꯝ ꯀꯌꯥ ꯃꯤꯌꯥꯝꯗ ꯎꯠꯈꯤ꯫ ꯇꯨꯡꯗ ꯍꯩꯊꯣꯏ ꯁꯤꯡꯊꯣꯏꯔꯕ ꯑꯉꯥꯡꯁꯤꯡꯗ ꯑꯦꯋꯥꯔꯗ ꯄꯤꯗꯨꯅ ꯄꯨꯛꯅꯤꯡ ꯊꯧꯒꯠꯈꯤ꯫ ꯊꯧꯔꯝꯒ ꯃꯔꯤ ꯂꯩꯅꯅ ꯗꯤꯔꯦꯛꯇꯔ ꯁꯣꯕꯤꯇꯥꯅ ꯗꯤꯐꯔꯦꯟꯠꯂꯤ ꯑꯦꯕꯜ ꯑꯣꯏꯔꯕ ꯑꯉꯥꯡꯁꯤꯡ ꯃꯤꯌꯥꯝꯅ ꯅꯤꯡꯊꯤꯅ ꯂꯣꯏꯅꯕꯤꯗꯨꯅ ꯃꯈꯣꯏꯒꯤ ꯄꯨꯛꯅꯤꯡ ꯍꯟꯊꯍꯜꯂꯣꯏꯗꯕꯅꯤ, ꯃꯈꯣꯏꯕꯨ ꯑꯋꯥꯡꯕ ꯊꯥꯛꯇ ꯆꯤꯡꯈꯠꯅꯕ ꯑꯩꯈꯣꯏ ꯄꯨꯟꯅ ꯍꯣꯠꯅꯃꯤꯟꯅꯁꯤ ꯍꯥꯏꯈꯤ꯫ ꯑꯩꯈꯣꯏꯅ ꯃꯈꯣꯏꯕꯨ ꯃꯦꯟꯇꯦꯜꯂꯤ ꯑꯩꯈꯣꯏꯒꯤ ꯔꯤꯇꯥꯔꯗꯦꯗ ꯑꯣꯏꯔꯦꯅ ꯈꯟꯖꯔꯒꯁꯨ, ꯃꯈꯣꯏꯗ ꯄꯤꯕꯤꯔꯛꯄ ꯃꯈꯣꯏꯒꯤ ꯍꯩꯁꯤꯡꯕ ꯃꯌꯥꯝꯁꯤꯡ ꯑꯁꯤꯕꯨ ꯏꯁꯣꯔꯅ ꯄꯤꯕꯤꯔꯛꯄ ꯒꯨꯟꯁꯤꯡ ꯑꯁꯦ, ꯃꯁꯤꯗ ꯀꯔꯤ ꯂꯩꯔꯤꯒꯦ ꯍꯥꯏꯅ ꯑꯩꯈꯣꯏꯅ ꯍꯟ ꯇꯧ ꯇꯧꯕꯒ ꯂꯣꯏꯅꯅ ꯃꯈꯣꯏꯁꯨ ꯆꯞ ꯃꯥꯟꯅꯕ ꯃꯑꯣꯡ ꯑꯃꯗ ꯃꯈꯣꯏꯁꯨ ꯌꯥꯝꯅ ꯍꯩꯊꯣꯏ ꯁꯤꯡꯊꯣꯏ, ꯃꯈꯣꯏꯒꯤ ꯋꯥꯈꯜ ꯂꯧꯁꯤꯡ ꯂꯩ ꯍꯥꯏꯕꯁꯦ ꯎꯠꯅꯕꯒꯤꯗꯃꯛꯇ ꯇꯣꯉꯥꯟ ꯇꯣꯉꯥꯟꯕ ꯃꯈꯣꯏꯅ ꯍꯩꯖꯕ ꯄꯔꯐꯣꯔꯃꯦꯟꯁ ꯀꯌꯥꯁꯦ ꯄꯤꯗꯅ ꯃꯈꯣꯏꯒꯤ ꯇꯦꯂꯦꯟꯠꯁꯤꯡ ꯑꯁꯦ ꯑꯩꯈꯣꯏꯅ ꯍꯟ ꯇꯧ ꯇꯧꯅꯕꯒꯤꯗꯃꯛꯇ ꯑꯩꯈꯣꯏꯒꯤ ꯅꯣꯔꯠ ꯏꯁ ꯖꯣꯟ ꯀꯜꯆꯔ ꯁꯦꯟꯇꯔꯒꯤꯅ ꯃꯈꯣꯏꯒꯤ ꯎꯃꯪ ꯍꯥꯏꯕ ꯑꯗꯨꯒꯨꯝꯂꯕ ꯄ꯭ꯔꯣꯒ꯭ꯔꯥꯝ ꯑꯗꯨꯒꯤ ꯃꯈꯥꯗ ꯆꯍꯤ ꯈꯨꯗꯤꯡꯒꯤ ꯑꯣꯏꯅ ꯑꯩꯈꯣꯏꯅ ꯑꯁꯤꯒꯨꯝꯕ ꯄ꯭ꯔꯣꯒ꯭ꯔꯥꯝꯁꯤꯡꯁꯦ ꯄꯥꯡꯊꯣꯛꯏ꯫ ꯂꯩꯕꯥꯛꯀꯤ ꯂꯨꯔꯕ ꯇꯥꯟꯖꯥꯗ ꯑꯩꯈꯣꯏ ꯃꯁꯦꯜꯒꯤ ꯃꯔꯛꯇ ꯎꯪꯈꯠꯅꯕ ꯌꯥꯕ ꯃꯑꯣꯡꯗ ꯏꯃꯨ ꯅꯥꯏꯃꯨ ꯇꯥꯕꯒꯤ ꯊꯧꯑꯣꯡ ꯆꯠꯊꯕ ꯌꯥꯅꯤꯡꯗꯦ꯫ ꯍꯤꯡꯁꯥꯅ ꯀꯔꯤꯒꯨꯝꯕ ꯃꯈꯜ ꯑꯃꯠꯇꯒꯤ ꯁꯣꯂꯨꯁꯟ ꯄꯨꯔꯛꯄ ꯌꯥꯔꯣꯏ ꯍꯥꯏꯅ ꯍꯣꯝ ꯃꯤꯅꯤꯁꯇꯔ ꯒꯥꯏꯈꯥꯡꯉꯝꯅ ꯐꯣꯡꯗꯣꯛꯈ꯭ꯔꯦ꯫ ꯋꯥꯐꯝ ꯑꯁꯤ ꯉꯁꯤ ꯖꯦꯂꯤꯌꯥꯡꯔꯣꯡ ꯗꯤꯕꯂꯞꯃꯦꯟ ꯐꯣꯔꯝꯅ ꯁꯤꯟꯗꯨꯅ ꯆꯤꯡꯃꯩꯔꯣꯡꯗ ꯂꯩꯕ ꯔꯥꯒꯥꯏꯂꯣꯡ ꯈꯨꯟꯗ ꯃꯍꯥꯛꯄꯨ ꯑꯣꯛꯄꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ MLA ꯖꯥꯡꯍꯦꯡꯂꯨꯡ ꯄꯥꯟꯃꯩ, Z ꯀꯤꯈꯣꯟꯄꯥꯎ, ADC Tamenglong chairman, vice chairman ꯑꯃꯁꯨꯡ ꯇꯣꯉꯥꯟ ꯇꯣꯉꯥꯟꯕ ꯂꯨꯆꯤꯡꯕ ꯀꯌꯥꯁꯨ ꯁꯔꯨꯛ ꯌꯥꯈꯤ꯫ ꯊꯧꯔꯝꯒ ꯃꯔꯤ ꯂꯩꯅꯅ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯁꯨꯡ ꯋꯨꯃꯦꯟ ꯁꯣꯁꯥꯏꯇꯤꯒꯤ ꯃꯥꯏꯀꯩꯗꯒꯤ ꯗꯤꯄꯨꯇꯤ ꯆꯤꯐ ꯃꯤꯅꯤꯁꯇꯔꯁꯨ ꯑꯣꯏꯔꯤꯕ ꯒꯥꯏꯈꯥꯡꯉꯝꯗ ꯈꯨꯗꯣꯜꯄꯣꯠ ꯄꯤꯗꯨꯅ ꯏꯀꯥꯏ ꯈꯨꯝꯅꯕꯁꯨ ꯎꯠꯈꯤ꯫ ꯒꯥꯏꯈꯥꯡꯉꯝꯅ ꯃꯈꯥ ꯇꯥꯔꯗꯨꯅ ꯑꯩꯈꯣꯏ ꯃꯤꯑꯣꯏꯕ ꯍꯥꯏꯕꯁꯤ ꯏꯁꯣꯔꯅ ꯊꯧꯗꯥꯡ ꯑꯃ ꯄꯥꯡꯊꯣꯛꯍꯟꯅꯕ ꯄꯣꯛꯂꯛꯄꯅꯤ꯫ ꯊꯧꯗꯥꯡ ꯄꯥꯡꯊꯣꯛꯄ ꯍꯥꯏꯕꯁꯤ ꯑꯩꯈꯣꯏꯒꯤ ꯏꯊꯧꯅꯤ꯫ ꯇꯣꯉꯥꯟ ꯇꯣꯉꯥꯟꯕ ꯐꯨꯔꯨꯞ ꯀꯌꯥꯅ ꯈꯨꯟꯗꯥꯔꯤꯕ ꯂꯝꯗꯝ ꯑꯁꯤꯗ ꯇꯣꯈꯥꯏ ꯇꯥꯅꯕꯒꯤ ꯋꯥꯈꯜ ꯊꯥꯗꯣꯛꯅꯗꯨꯅ ꯏꯔꯝꯗꯝ ꯃꯅꯤꯄꯨꯔ ꯆꯥꯎꯈꯠꯅꯅꯕ ꯑꯩꯈꯣꯏ ꯄꯨꯟꯅ ꯍꯣꯠꯅꯃꯤꯟꯅꯔꯁꯤ꯫ ꯏꯔꯩꯆꯥ ꯃꯁꯦꯜꯗ ꯏ-ꯅꯥꯏ ꯇꯥꯟꯅꯕ ꯇꯥꯅꯅꯕ ꯁꯤꯜꯂꯤꯕꯁꯤꯡ ꯑꯁꯤ ꯂꯩꯕꯥꯛꯀꯤ ꯏꯟꯇꯔꯦꯁ ꯑꯣꯏꯔꯣꯏ꯫ ꯑꯁꯤꯒꯨꯝꯕ ꯊꯕꯛꯁꯤꯡ ꯃꯇꯨꯡꯗ ꯑꯃꯨꯛ ꯍꯟꯅ ꯇꯧꯕꯤꯒꯅꯨ ꯍꯥꯏꯅ ꯑꯄꯤꯜ ꯇꯧꯈꯤ꯫ ꯎꯡꯈꯠꯅꯕ ꯃꯥꯟꯕ, ꯑꯩꯈꯣꯏ ꯃꯔꯛꯇ ꯑꯀꯤ ꯑꯈꯪ ꯊꯣꯛꯍꯟꯗꯅ ꯏ-ꯅꯥꯏ ꯇꯥꯍꯟꯅ ꯂꯩꯕ ꯍꯥꯏꯕꯁꯦ ꯃꯁꯤ ꯂꯥꯏꯕꯛ ꯊꯤꯕꯅꯤ꯫ ꯑꯁꯤꯒꯨꯝꯕꯁꯦ ꯑꯃꯨꯛ ꯇꯧꯕꯤꯒꯅꯨ ꯍꯥꯏꯗꯅ I appeal to all concerned. ꯃꯁꯤꯅ ꯁꯣꯂꯨꯁꯟ ꯄꯨꯔꯛꯂꯣꯏ꯫ ꯅꯨꯡꯉꯥꯏꯇꯕ, ꯑꯄꯥꯝ ꯄꯥꯝꯗ ꯂꯩꯔꯕꯁꯨ, ꯄꯦꯟꯗꯕ ꯂꯩꯔꯕꯁꯨ, ꯋꯥꯔꯤ ꯋꯥꯇꯥꯏ ꯁꯥꯗꯨꯅ ꯁꯣꯔꯠ ꯑꯥꯎꯠ ꯇꯧꯕ ꯌꯥꯏ꯫ ꯃꯔꯝ ꯑꯗꯨꯅ ꯏꯅꯣꯁꯦꯟ ꯑꯣꯏꯕ ꯅꯨꯄꯤ ꯑꯉꯥꯡ ꯃꯌꯥꯝ, ꯄ꯭ꯔꯖꯥ ꯃꯌꯥꯝꯕꯨ ꯏ-ꯅꯥꯏ ꯇꯥꯍꯟꯗꯨꯅ ꯃꯄꯨꯟꯁꯤ ꯃꯥꯡꯍꯟꯗꯨꯅ ꯇꯧꯕꯁꯦ, ꯃꯁꯤ ꯇꯧꯕꯤꯒꯅꯨ꯫ ꯃꯁꯤꯒꯨꯝꯕꯁꯦ ꯑꯃꯨꯛ ꯍꯟꯅ ꯇꯧꯕꯤꯗꯅꯕ ꯑꯩ ꯑꯄꯤꯜ ꯇꯧꯖꯔꯤ꯫ ꯍꯧꯖꯤꯛ ꯂꯩꯔꯤꯕ ꯁꯤꯆꯨꯋꯦꯁꯟꯁꯤꯗ we have to stand unitedly, fight the common problem, and we have to unitedly march ahead for the betterment of the state, for the advancement of the state. ꯌꯥꯏꯐꯔꯦ ꯌꯥꯏꯐꯔꯦ ꯐꯤꯂꯝꯕꯨ UFO ꯑꯃꯁꯨꯡ ꯃꯤꯌꯥꯝꯅ ꯂꯥꯟꯅ ꯎꯕꯤꯒꯅꯨ ꯍꯥꯏꯅ ꯐꯤꯂꯝ ꯐꯣꯔꯝ ꯃꯅꯤꯄꯨꯔꯅ ꯑꯄꯤꯜ ꯇꯧꯔꯛꯂꯤ꯫ ꯐꯤꯂꯝ ꯑꯁꯤꯗ ꯀꯅꯥꯒꯨꯝꯕ ꯂꯨꯞ ꯑꯃꯗꯤ ꯕꯣꯗꯤꯁꯤꯡꯕꯨ ꯀꯔꯦꯝꯅꯕ ꯑꯃꯁꯨꯡ ꯅꯣꯛꯅꯕꯒꯤ ꯋꯥꯈꯜꯂꯣꯟ ꯆꯦꯟꯗꯦ꯫ ꯐꯤꯂꯝ ꯑꯁꯤꯗ ꯀꯅꯥꯒꯨꯝꯕ ꯑꯃꯠꯇꯅ ꯑꯊꯤꯡꯕ ꯄꯤꯕꯤꯒꯅꯨ ꯍꯥꯏꯅꯁꯨ ꯑꯄꯤꯜ ꯇꯧꯔꯛꯂꯤ꯫ ꯃꯅꯤꯄꯨꯔꯗ ꯑꯍꯥꯟꯕ ꯑꯣꯏꯅ ꯊꯃꯣꯏꯒꯤ ꯂꯥꯏꯅꯥ ꯑꯃꯁꯨꯡ ꯀꯤꯗꯅꯤꯒꯤ ꯂꯥꯏꯅꯥꯒꯤ ꯑꯀꯨꯞꯄ ꯇꯦꯁ ꯇꯧꯐꯝ ꯑꯃ ꯁ꯭ꯀꯥꯏ ꯍꯣꯁꯄꯤꯇꯥꯜ ꯆꯤꯡꯃꯩꯔꯣꯡꯗ ꯂꯩꯔꯦ꯫ ꯁ꯭ꯌꯥꯝ ꯔꯥꯖ ꯒ꯭ꯔꯨꯞꯅ ꯏꯟꯁꯇꯣꯜ ꯇꯧꯕ ꯃꯦꯆꯤꯟ ꯑꯁꯤꯅ slow low efficiency plasmapheresis, SDID ꯑꯃꯁꯨꯡ NHDꯒꯤ ꯍꯦꯃꯣꯗꯥꯏꯂꯤꯁꯤꯁꯀꯤ ꯈꯨꯗꯣꯡꯆꯥꯕꯁꯤꯡ ꯐꯪꯍꯜꯂꯒꯅꯤ꯫ ꯍꯣꯁꯄꯤꯇꯥꯜ ꯑꯁꯤꯒꯤ ꯆꯦꯌꯔꯃꯦꯟ ꯗꯥꯛꯇꯔ ꯁ꯭ꯌꯥꯝ ꯀꯤꯁꯣꯔꯅ ꯍꯣꯁꯄꯤꯇꯥꯜ ꯑꯁꯤꯗ ꯂꯥꯛꯄ ꯄꯦꯁꯦꯟ ꯑꯃꯗ ꯇꯔꯨꯛꯂꯛ ꯁꯨꯕ ꯗꯥꯏꯂꯤꯁꯤꯁ ꯇꯧꯕ ꯐꯥꯎꯕꯗ ꯂꯦꯝꯅ ꯀꯥꯟꯅꯕ ꯐꯪꯍꯟꯒꯅꯤ ꯑꯃꯁꯨꯡ ꯍꯣꯁꯄꯤꯇꯥꯜ ꯑꯁꯤꯅ ꯃꯤꯌꯥꯝꯒꯤꯗꯃꯛꯇ ꯀꯠꯊꯣꯛꯄꯒ ꯂꯣꯏꯅꯅ ꯄꯥꯡꯊꯣꯛꯂꯤꯕ ꯊꯕꯛ ꯊꯧꯔꯝꯁꯤꯡꯒꯤ ꯃꯇꯥꯡꯗ ꯋꯥꯐꯝ ꯀꯌꯥ ꯐꯣꯡꯗꯣꯛꯈꯤ꯫ ꯅꯤꯉꯣꯜ ꯆꯥꯛꯀꯧꯕꯅ ꯂꯥꯛꯄꯗ ꯃꯕꯨꯡ ꯃꯧꯄ꯭ꯋꯥ, ꯃꯆꯦ ꯃꯆꯜ, ꯂꯩꯀꯥꯏꯒꯤ ꯃꯁꯨꯡ ꯃꯃꯥꯟꯅꯕꯤ ꯀꯌꯥ ꯇꯥꯡꯅ ꯑꯃꯨꯛꯇꯪ ꯎꯅꯕ ꯐꯪꯕꯒꯤ ꯇꯥꯟꯖꯥ ꯑꯁꯤꯗ ꯆꯅꯨꯔꯥ ꯂꯝꯁꯤꯡꯂꯦꯟ ꯀꯪꯂꯩꯄꯥꯛ CLKꯅ ꯌꯥꯏꯐ ꯄꯥꯎꯖꯦꯜ ꯄꯤꯔꯛꯂꯤ꯫ ꯃꯃꯥꯡꯉꯩꯗ ꯅꯤꯉꯣꯜꯁꯤꯡꯅ ꯃꯕꯨꯡ ꯃꯧꯄ꯭ꯋꯥꯕꯨ ꯅꯤꯉꯣꯜ ꯆꯥꯛꯀꯧꯔꯝꯂꯕꯁꯨ ꯃꯩꯗꯤꯡꯉꯨ ꯆꯟꯗ꯭ꯔꯀꯤꯔꯇꯤꯒꯤ ꯍꯥꯛꯇꯛꯇꯒꯤ ꯅꯤꯉꯣꯜꯁꯤꯡꯕꯨ ꯄꯤꯕꯥꯁꯤꯡꯅ ꯆꯥꯛꯀꯧꯗꯨꯅ ꯂꯥꯛꯄꯅꯤ꯫ ꯑꯁꯤꯒꯨꯝꯂꯕ ꯂꯩꯕꯥꯛꯀꯤ ꯐꯖꯔꯕ ꯆꯠꯅꯕꯤ ꯑꯁꯤꯕꯨ ꯈꯨꯗꯣꯜꯄꯣꯠꯀꯤ ꯍꯤꯗꯥꯟꯅꯕꯅ ꯑꯊꯤꯕ ꯃꯁꯛ ꯑꯃ ꯑꯣꯏꯍꯟꯗꯨꯅ ꯂꯥꯛꯂꯤ꯫ ꯑꯁꯤꯒꯨꯝꯕ ꯆꯠꯅꯕꯤ ꯑꯁꯤ ꯆꯦꯟꯗꯨꯅ ꯂꯝꯖꯤꯡꯂꯦꯜ ꯀꯪꯂꯩꯄꯥꯛꯅ ꯄꯥꯝꯗꯦ꯫ ꯅꯤꯉꯣꯜ ꯆꯥꯛꯀꯧꯕꯕꯨ ꯍꯦꯟꯅ ꯋꯥꯍꯟꯊꯣꯛ ꯂꯩꯕ ꯃꯕꯨꯡ ꯃꯧꯄ꯭ꯋꯥꯁꯤꯡ ꯑꯃꯁꯨꯡ ꯅꯤꯉꯣꯜꯁꯤꯡꯕꯨ ꯍꯦꯟꯅ ꯄꯨꯟꯁꯤ ꯅꯨꯡꯁꯥꯡꯅꯅꯕ ꯄꯨꯛꯅꯤꯡ ꯂꯧꯁꯤꯡ ꯆꯥꯎꯈꯠꯄ, ꯅꯨꯡꯉꯥꯏ ꯌꯥꯏꯐꯕ ꯑꯃꯁꯨꯡ ꯋꯥꯠꯇ ꯄꯥꯗꯕ ꯈꯨꯟꯅꯥꯏ ꯑꯃ ꯑꯣꯏꯍꯜꯂꯁꯤ ꯍꯥꯏꯅ ꯌꯥꯏꯐ ꯄꯥꯎꯖꯦꯜ ꯄꯤꯔꯛꯂꯤ꯫